ꯕꯥꯟ ꯑꯍꯨꯝ, ꯑꯍꯟꯒꯤ ꯕꯥꯟ ꯑꯍꯨꯝ꯫ ꯑꯩꯈꯣꯏꯗꯤ ꯕꯥꯟ ꯑꯅꯤ ꯄꯤꯌꯦ꯫ ꯃꯇꯦꯛ ꯄꯥꯕ, ꯕ꯭ꯂꯦꯠꯇꯪ ꯄꯥꯕ꯫ ꯖꯤꯡꯒꯗꯪꯗꯅꯦ꯫ ꯆꯦ ꯕꯤꯂꯥ ꯀꯦꯕ ꯍꯧꯈ꯭ꯔꯦ꯫ ꯄꯤꯗꯦꯗ꯫ ꯑꯗꯨꯗꯨꯒ ꯑꯩ ꯅꯥꯔꯦ꯫ ꯑꯩ ꯋꯥꯔꯦ ꯍꯥꯏꯔꯒ ꯍꯨꯃꯥꯡ ꯁꯧꯋꯦ꯫ ꯑꯩꯒꯤꯅ ꯅꯨꯃꯤꯗꯥꯡ ꯋꯥꯏꯔꯝ ꯅꯝꯗꯣꯏꯅꯦꯕꯀꯣ꯫ ꯅꯨꯡꯁꯥꯗꯤ ꯌꯥꯝ ꯁꯥꯔꯦ ꯑꯃꯨꯛꯀ꯫ ꯁꯝꯕ ꯌꯥꯔꯣꯏꯌꯦ, ꯅꯉꯣꯟ ꯁꯝꯕ ꯌꯥꯔꯣꯏꯌꯦ꯫ ꯋꯦꯗꯔꯗꯤ ꯑꯗꯨꯝ ꯐꯖꯔꯦ꯫ ꯃꯊꯪꯒꯤ ꯅꯦꯛꯁ ꯂꯣꯀꯦꯁꯟ, ꯊꯣꯏꯆꯥ ꯐꯤꯂꯝꯗ ꯌꯥꯎꯈꯤꯕ ꯈꯣꯡꯅꯥꯡꯗꯨꯅꯦ ꯁꯤꯁꯦ꯫ ꯀꯤꯌꯦ ꯑꯩꯗꯤ꯫ ꯆꯦ ꯊꯣꯏꯊꯣꯏ ꯎꯒꯦ ꯇꯧꯋꯦ ꯃꯤꯠꯇ꯫ ꯊꯣꯏꯆꯥꯅꯦ, ꯑꯗꯒꯤ ꯀꯩꯅꯣꯅꯦ, ꯅꯪ ꯆꯦꯂꯣꯏ ꯇꯥꯟꯅꯔꯛꯀꯦ꯫ ꯌꯥꯝ ꯅꯝꯃꯤꯗ, ꯑꯁ, ꯐꯅꯌꯥꯝ ꯅꯝꯃꯤꯗ ꯁꯤꯗ꯫ ꯑꯩꯈꯣꯏꯒꯤ ꯗꯥ ꯃꯪꯂꯦꯝ ꯗ꯭ꯔꯦꯁ ꯀꯁꯇ꯭ꯌꯨꯝꯁꯦ ꯁꯛꯂꯣꯟ ꯑꯃ ꯑꯣꯜ ꯂꯩꯔꯝꯃꯦ꯫ ꯍꯩꯖꯤꯡꯄꯣꯠꯀꯤ ꯑꯆꯥꯄꯣꯠꯀꯤ, ꯌꯨꯝ ꯁꯦꯝꯖꯟꯕꯒꯤ, ꯂꯨꯍꯣꯡ ꯅꯣꯡꯉꯥꯟꯕꯗ ꯁꯨꯃꯥꯡꯗ ꯁꯦꯠ ꯇꯧꯕ ꯃꯌꯥꯝꯅꯅꯦ, ꯀ꯭ꯌꯨ ꯂꯦꯞꯄꯝꯒꯗꯕꯗꯣ꯫ ꯍꯨꯃꯥꯡꯅꯁꯨ ꯁꯤꯔꯦ, ꯀꯣꯛ ꯆꯤꯛꯄꯅꯁꯨ ꯂꯣꯏꯔꯦ꯫ ꯚ꯭ꯌꯨꯅ ꯃꯔꯣꯟ ꯑꯃ ꯐꯖ ꯂꯩꯔꯝꯕꯅꯦ꯫ ꯂꯥꯛꯏꯀꯣ, ꯃꯤ ꯂꯥꯛꯏꯀꯣ꯫ ꯃꯆꯤꯟ ꯃꯅꯥꯎ ꯂꯩꯃꯤꯟꯅꯕꯤ ꯅꯝꯕꯤꯒꯦ ꯇꯧꯕꯅꯤꯗ꯫ ꯍꯣꯔꯦꯟ ꯃꯥꯅ ꯕ꯭ꯂꯣꯛ ꯁꯦꯝꯃꯛꯇꯣꯏ ꯅꯠꯇ꯭ꯔꯥ? ꯑꯗꯨ ꯍꯥꯏꯔꯣꯀꯣ, ꯑꯗꯨꯒꯤ ꯑꯗꯨꯃꯥꯏꯅ, "ꯍꯣꯏ, ꯃꯤꯁꯦ ꯑꯗꯨꯝ ꯈꯪꯉꯦ ꯈꯣꯠꯂꯦ ꯑꯗꯨꯝ"꯫ ꯍꯣꯏ, ꯍꯣꯏ, ꯐꯖꯅ ꯍꯥꯏꯔꯣ꯫ ꯎꯈꯤꯗ꯭ꯔꯦ ꯀꯥꯏꯅ ꯐꯖꯅꯀꯣ꯫ ꯑꯥꯔꯇꯤꯁ ꯑꯦꯛꯁ ꯅꯍꯥꯟ ꯂꯩꯔꯦ ꯍꯥꯏꯕ ꯅꯨꯄꯥꯗꯣ ꯎꯈꯤꯗ꯭ꯔꯕꯣ? ꯅꯍꯥꯟ ꯂꯩꯔꯦ꯫ ꯂꯣꯏꯁꯤꯟꯈ꯭ꯔꯦ, ꯂꯥꯁꯇ ꯖꯒꯣꯏ ꯁꯤꯟ ꯑꯃ꯫ ꯂꯥꯛꯑꯣ, ꯑꯩꯈꯣꯏ ꯇꯤꯝ ꯂꯥꯛꯑꯣ, ꯁꯤꯅꯦ ꯂꯥꯛꯑꯣ꯫ ꯑꯩꯈꯣꯏ ꯍꯥꯏꯗꯣꯛꯑꯝꯃꯒꯦ, ꯑꯗꯨꯗꯤ ꯄꯨꯟꯗ꯭ꯔꯕꯅꯤꯅ꯫ ꯂꯣꯏꯔꯦ, ꯉꯁꯤꯒꯤ ꯁꯨꯇꯤꯡ꯫ ꯌꯥꯝ ꯐꯩꯌꯦ ꯁꯤ ꯖꯤꯂꯥꯁꯦ꯫ ꯑꯗꯣ ꯑꯩ ꯈꯪꯗꯦ, ꯑꯩꯅ ꯉꯁꯤ ꯑꯥꯎꯠꯁꯥꯏꯗ ꯂꯥꯛꯃꯤꯁꯦ ꯑꯩ ꯑꯍꯥꯟꯕꯅꯦ꯫ ꯑꯗꯨꯅ ꯁꯨꯝ ꯀꯤꯇꯛ ꯇꯧꯕꯩ, ꯏꯀꯥꯏꯕꯩ ꯇꯧꯕꯩ ꯇꯥꯏꯞ ꯇꯧꯋꯦꯕꯀꯣ꯫ ꯑꯗꯣ ꯑꯗꯨꯝ ꯗꯥꯒꯤ ꯇꯣꯏꯁꯦ ꯖꯤꯂꯥ ꯍꯣꯏꯅ ꯑꯗꯨꯝ ꯇꯥꯛꯄꯤꯔꯒ ꯑꯗꯨꯝ ꯉꯁꯤ ꯌꯥꯝ ꯅꯨꯡꯉꯥꯏ꯫